ꯈꯨꯔꯨꯝꯖꯔꯤ꯫ ISTV news ꯃꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯂꯧꯕꯤꯁꯤ꯫ ꯇ꯭ꯔꯥꯐꯤꯛ ꯄꯨꯂꯤꯁꯅ ꯃꯤꯌꯥꯝꯒꯤ ꯈꯨꯗꯣꯡꯆꯥꯅꯕ ꯅꯧꯅ ꯒꯥꯔꯤ ꯊꯥꯐꯝ ꯁꯦꯝꯗꯣꯛꯂꯕꯁꯨ, ꯕꯖꯥꯔ ꯃꯅꯨꯡꯗ ꯂꯝꯕꯤ ꯊꯤꯡꯗꯨꯅ ꯗꯨꯔꯒꯥ ꯄꯨꯖꯥ ꯍꯔꯥꯎꯕꯒꯤ ꯊꯕꯛꯇꯤ ꯆꯠꯊꯔꯤ꯫ ꯍꯧꯖꯤꯛ ꯄꯥꯎ ꯁꯟꯗꯣꯛꯅ ꯑꯃꯨꯛ ꯄꯤꯖꯔꯤ꯫ ꯏꯝꯐꯥꯜ ꯁꯤꯇꯤ ꯃꯅꯨꯡꯗ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯅꯕ ꯍꯥꯏꯗꯨꯅ ꯅꯧꯅ DGP ꯑꯣꯏꯔꯛꯂꯕ MK ꯗꯥꯁꯀꯤ ꯃꯤꯠꯌꯦꯡ ꯃꯈꯥꯗ ꯇ꯭ꯔꯥꯐꯤꯛ ꯄꯨꯂꯤꯁꯅ ꯊꯕꯛ ꯀꯌꯥ ꯄꯥꯏꯈꯠꯂꯛꯂꯤ꯫ ꯅꯨꯃꯤꯠ ꯅꯤꯅꯤꯒꯤ ꯃꯃꯥꯡꯗ ꯏꯝꯐꯥꯜ ꯁꯤꯇꯤꯒꯤ ꯃꯔꯨꯑꯣꯏꯕ ꯂꯝꯕꯤꯁꯤꯡꯗ ꯂꯝꯕꯤ ꯅꯥꯀꯜ ꯅꯥꯝꯃ ꯊꯤꯡꯖꯤꯜꯂꯒ ꯅꯥꯝꯃ ꯈꯛꯇꯗ ꯆꯠꯍꯟꯕꯒꯤ ꯊꯕꯛ ꯄꯥꯏꯈꯠꯂꯛꯄꯗ ꯀꯥ ꯍꯦꯟꯅ ꯇ꯭ꯔꯥꯐꯤꯛ ꯖꯥꯝ ꯊꯣꯛꯄꯗꯒꯤ ꯆꯥꯡꯌꯦꯡ ꯑꯣꯏꯅ ꯆꯠꯊꯈꯤꯕ ꯊꯕꯛ ꯑꯗꯨ ꯂꯦꯞꯈ꯭ꯔꯦ꯫ ꯃꯈꯥ ꯇꯥꯔꯛꯄ ꯑꯣꯏꯅ ꯉꯁꯤ BT ꯔꯣꯗꯀꯤ ꯑꯋꯥꯡ ꯊꯪꯕ ꯂꯝꯕꯤ ꯅꯥꯀꯜꯗ ꯅꯍꯥꯟ ꯃꯈꯩ ꯒꯥꯔꯤ ꯊꯥꯐꯝ ꯑꯣꯏꯔꯝꯕ ꯃꯐꯝꯁꯤꯡ ꯉꯁꯤꯗꯒꯤ ꯑꯃꯨꯛ ꯃꯈꯜ ꯑꯃꯠꯇꯒꯤ ꯒꯥꯔꯤꯁꯤꯡ ꯊꯥꯟꯈꯤꯗ꯭ꯔꯦ꯫ ꯈ꯭ꯋꯥꯏꯔꯝꯕꯟ ꯀꯩꯊꯦꯜꯗ ꯂꯥꯛꯄ ꯃꯤꯑꯣꯏꯁꯤꯡ ꯑꯃꯗꯤ ꯀꯩꯊꯦꯜ ꯑꯁꯤꯒꯤ ꯃꯐꯝ ꯀꯌꯥꯗ ꯗꯨꯀꯥꯟ ꯐꯝꯂꯤꯕ ꯃꯤꯑꯣꯏꯁꯤꯡꯅ ꯄꯨꯔꯛꯄ ꯒꯥꯔꯤꯁꯤꯡ ꯊꯥꯐꯝ ꯂꯩꯇꯕꯒꯤ ꯑꯋꯥꯕ ꯃꯥꯌꯣꯛꯅꯔꯕꯁꯨ, ꯃꯤꯑꯣꯏ ꯀꯌꯥꯅ ꯂꯝꯕꯤ ꯑꯁꯤꯗ ꯆꯠꯊꯣꯛ ꯆꯠꯁꯤꯟ ꯇꯧꯕꯗꯗꯤ ꯍꯥꯟꯅꯗꯒꯤ ꯍꯦꯟꯅ ꯅꯨꯡꯉꯥꯏꯍꯜꯂꯦ꯫ ꯑꯃꯔꯣꯝꯗ, ꯇ꯭ꯔꯥꯐꯤꯛ ꯄꯨꯂꯤꯁꯅ ꯃꯤꯌꯥꯝꯒꯤ ꯅꯨꯡꯉꯥꯏꯅꯕꯒꯤꯗꯃꯛꯇ ꯍꯥꯟꯅ ꯒꯥꯔꯤ ꯊꯥꯐꯝ ꯑꯣꯏꯔꯝꯕ BT ꯔꯣꯗꯀꯤ ꯂꯝꯕꯤꯒꯤ ꯑꯋꯥꯡ ꯊꯪꯕ ꯁꯔꯨꯛꯁꯤꯡꯗ ꯒꯥꯔꯤ ꯊꯥꯟꯈꯤꯗ꯭ꯔꯕ ꯑꯃꯁꯨꯡ ꯃꯤꯌꯥꯝꯒꯤ ꯂꯝꯕꯤ ꯆꯠꯊꯣꯛ ꯆꯠꯁꯤꯟ ꯇꯧꯕꯗ ꯅꯨꯡꯉꯥꯏꯅꯕ ꯌꯥꯝꯅ ꯀꯟꯅ ꯍꯣꯠꯅꯔꯤꯉꯩ ꯆꯩꯔꯛ ꯑꯁꯤꯗ ꯏꯝꯐꯥꯜ ꯁꯤꯇꯤꯒꯤ ꯈ꯭ꯋꯥꯏꯗꯒꯤ ꯃꯔꯨꯑꯣꯏꯕ ꯂꯝꯕꯤ ꯑꯃ ꯑꯣꯏꯔꯤꯕ ꯙꯔꯃꯁꯥꯂꯥꯒꯤ ꯃꯅꯤꯡ ꯊꯪꯕ ꯁꯔꯨꯛꯇ ꯂꯩꯔꯤꯕ ꯂꯝꯕꯤ ꯑꯁꯤ ꯊꯤꯡꯖꯤꯟꯗꯨꯅ ꯃꯤꯑꯣꯏ ꯈꯔꯅ ꯗꯨꯔꯒꯥ ꯄꯨꯖꯥ ꯂꯥꯠꯄꯒꯤ ꯊꯕꯛ ꯆꯠꯊꯔꯤ꯫ ꯃꯐꯝ ꯑꯁꯤꯗ ꯂꯝꯕꯤ ꯊꯤꯡꯖꯤꯟꯗꯨꯅ ꯗꯨꯔꯒꯥ ꯄꯨꯖꯥ ꯂꯥꯠꯄꯒꯤ ꯊꯕꯛ ꯆꯠꯊꯔꯤꯕ ꯑꯁꯤꯅ ꯃꯤꯌꯥꯝꯅ ꯂꯝꯕꯤ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯅ ꯄ꯭ꯔꯖꯥ ꯀꯌꯥꯅ ꯄꯦꯟꯗꯕ ꯐꯣꯡꯗꯣꯛꯅꯔꯛꯂꯤ꯫ ꯑꯁꯤꯒꯨꯝꯕ ꯑꯔꯥꯟꯕ ꯊꯧꯁꯤꯜ ꯑꯁꯤ ꯀꯅꯥꯒꯤ ꯑꯌꯥꯕ ꯃꯇꯨꯡ ꯏꯟꯅ ꯆꯠꯊꯔꯤꯕꯅꯣ? ꯂꯝꯕꯤ ꯊꯤꯡꯗꯨꯅ ꯗꯨꯔꯒꯥ ꯄꯨꯖꯥ ꯂꯥꯠꯄꯒꯤ ꯊꯕꯛ ꯆꯠꯊꯍꯟꯅꯤꯡꯗꯦ ꯍꯥꯏꯅ ꯃꯤꯑꯣꯏ ꯑꯃꯅ ꯐꯣꯡꯗꯣꯔꯛꯂꯤ꯫ ꯑꯩꯈꯣꯏꯅ ꯍꯧꯖꯤꯛ ꯁꯤꯒꯤ ꯑꯩꯈꯣꯏꯒꯤ ꯇꯤꯂꯤꯃꯣꯇꯣ ꯍꯥꯏꯔꯒ ꯈꯪꯅꯔꯤꯕ ꯑꯩꯈꯣꯏꯒꯤ ꯂꯝꯕꯤꯒꯤ ꯃꯅꯤꯡ ꯊꯪꯕ ꯁꯥꯏꯠꯁꯦ, ꯇꯤꯂꯤꯃꯣꯇꯣꯒꯤ ꯃꯅꯤꯡ ꯊꯪꯕ ꯁꯥꯏꯠꯁꯤ ꯑꯩꯈꯣꯏꯒꯤ ꯄꯨꯖꯥ ꯇꯧꯕ ꯀꯩꯁꯨ ꯀꯥꯏꯕ ꯂꯩꯇꯦ꯫ ꯄꯨꯖꯥꯁꯤ ꯑꯩꯈꯣꯏ ꯙꯔꯃꯅꯤ꯫ ꯁꯤ ꯃꯐꯝꯁꯤ ꯈꯤꯇꯪ ꯆꯥꯕ ꯃꯐꯝ, ꯈꯔ ꯐ꯭ꯔꯤ ꯑꯣꯏꯕ ꯖꯒꯥ ꯍꯥꯏꯇꯥꯔꯦ, ꯈꯤꯇꯪ ꯐ꯭ꯔꯤ ꯑꯣꯏꯕ ꯖꯒꯥꯗ ꯇꯧꯍꯟꯅꯤꯡꯉꯤ꯫ ꯃꯁꯤ ꯃꯥ ꯕ꯭ꯂꯣꯛ ꯇꯧꯈꯤꯕ ꯍꯥꯏꯁꯦ ꯁꯤꯗ ꯑꯗꯨꯛꯀꯤ ꯃꯇꯤꯛ ꯇ꯭ꯔꯥꯐꯤꯛ ꯖꯥꯝ ꯑꯣꯏꯕ, ꯑꯗꯒꯤ ꯕꯖꯥꯔ ꯃꯅꯨꯡꯁꯤꯗ ꯑꯩꯈꯣꯏ ꯒꯥꯔꯤꯒꯤ ꯄꯣꯄꯨꯂꯦꯁꯟ, ꯑꯩꯈꯣꯏꯒꯤ ꯚꯣꯂꯨꯝ ꯍꯦꯟꯒꯠꯂꯛꯄ ꯈꯣꯠꯂꯛꯄ ꯃꯌꯥꯝ ꯂꯩꯕꯅꯤꯅ, ꯃꯁꯤꯒꯨꯝꯕ ꯄꯨꯖꯥꯒꯨꯝꯕ ꯀꯩꯒꯨꯝꯕ ꯐꯪꯁꯟ ꯑꯃ ꯇꯧꯕ ꯃꯇꯝꯗ ꯑꯩꯈꯣꯏ ꯂꯝꯕꯤ ꯑꯃ ꯕ꯭ꯂꯣꯛ ꯇꯧꯔ ꯊꯝꯕ ꯍꯥꯏꯁꯦ, ꯃꯁꯤ ꯑꯩꯈꯣꯏ ꯄ꯭ꯔꯖꯥꯒꯤ ꯑꯣꯏꯅꯗꯤ ꯌꯥꯖꯅꯤꯡꯗꯦ, ꯄꯥꯝꯖꯗꯦ꯫ ꯗꯨꯔꯒꯥ ꯄꯨꯖꯥ ꯀꯨꯝꯍꯩꯅ ꯂꯥꯛꯄꯗ ꯃꯅꯤꯄꯨꯔꯒꯤ ꯒꯣꯚꯔꯅꯔ ꯗꯣꯛꯇꯔ ꯑꯁꯅꯤ ꯀꯨꯃꯥꯔ ꯑꯃꯗꯤ ꯆꯤꯐ ꯃꯤꯅꯤꯁꯇꯔ ꯑꯣꯀ꯭ꯔꯝ ꯏꯕꯣꯕꯤꯅ ꯃꯅꯤꯄꯨꯔ ꯃꯤꯌꯥꯝꯗ ꯌꯥꯏꯐ ꯄꯥꯎꯖꯦꯜ ꯄꯤꯔꯛꯂꯤ꯫ ꯒꯣꯚꯔꯅꯔꯒꯤ ꯄꯥꯎꯖꯦꯜ ꯑꯁꯤꯗ ꯗꯨꯔꯒꯥ ꯄꯨꯖꯥ ꯑꯁꯤ ꯍꯤꯟꯗꯨꯁꯤꯡꯒꯤ ꯑꯆꯧꯕ ꯀꯨꯝꯍꯩ ꯑꯃꯅꯤ꯫ ꯐꯦꯁꯇꯤꯚꯦꯜ ꯑꯁꯤ ꯃꯅꯤꯄꯨꯔꯗꯁꯨ ꯃꯄꯨꯡ ꯐꯥꯅ ꯄꯥꯡꯊꯣꯛꯄꯒ ꯂꯣꯏꯅꯅ ꯐꯦꯁꯇꯤꯚꯦꯜ ꯑꯁꯤꯅ ꯑꯃꯒ ꯑꯃꯒꯒꯤ ꯃꯔꯛꯇ ꯅꯨꯡꯁꯤ ꯆꯥꯟꯅꯕ ꯑꯃꯗꯤ ꯁꯥꯟꯇꯤ ꯄꯨꯔꯛꯄ ꯑꯣꯏꯔꯁꯅꯨ ꯍꯥꯏꯔꯤ꯫ ꯆꯤꯐ ꯃꯤꯅꯤꯁꯇꯔꯒꯤ ꯆꯦꯔꯣꯜꯁꯤꯅ ꯗꯨꯔꯒꯥ ꯄꯨꯖꯥꯒꯤ ꯐꯦꯁꯇꯤꯚꯦꯜ ꯑꯁꯤꯅ ꯐꯠꯇꯕꯕꯨ ꯑꯐꯕꯅ ꯖꯣꯏ ꯇꯧꯏ ꯍꯥꯏꯕꯁꯤ ꯅꯤꯡꯁꯤꯡꯍꯜꯂꯤ꯫ ꯐꯦꯁꯇꯤꯚꯦꯜ ꯑꯁꯤꯅ ꯑꯃꯠꯇ ꯑꯣꯏꯕ ꯏꯆꯤꯜ ꯏꯅꯥꯎ ꯑꯣꯏꯕꯒꯤ ꯂꯤꯄꯨꯜ ꯑꯗꯨ ꯆꯦꯠꯁꯤꯟꯍꯟꯕꯒ ꯂꯣꯏꯅꯅ ꯁꯥꯟꯇꯤ ꯂꯩꯕ ꯑꯃꯗꯤ ꯆꯥꯎꯈꯠꯄ ꯃꯅꯤꯄꯨꯔ ꯑꯃ ꯑꯣꯏꯔꯁꯅꯨ ꯍꯥꯏꯅ ꯌꯥꯏꯐ ꯄꯥꯎꯖꯦꯜ ꯄꯤꯔꯛꯂꯤ꯫ ꯍꯧꯖꯤꯛ ꯃꯈꯥ ꯇꯥꯕ ꯄꯥꯎ ꯂꯥꯛꯇ꯭ꯔꯤꯉꯩꯗ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯍꯧꯒꯠꯂꯛꯂꯤꯕ ꯆꯍꯤ ꯅꯧꯔꯤꯕ ꯃꯍꯩꯔꯣꯏꯁꯤꯡꯗ ꯁꯥꯏꯟꯁꯀꯤ ꯋꯥꯈꯜꯂꯣꯟ ꯄꯤꯗꯨꯅ ꯑꯐꯥꯎꯕ ꯁꯥꯏꯟꯇꯤꯁ ꯑꯃꯃꯝ ꯑꯣꯏꯍꯟꯅꯕ ꯍꯣꯠꯅꯁꯤ ꯍꯥꯏꯅ NCSTC DST new ꯗꯤꯜꯂꯤꯒꯤ ꯗꯤꯔꯦꯛꯇꯔ ꯗꯣꯛꯇꯔ DK ꯄꯥꯟꯗꯦꯅ ꯅꯨꯃꯤꯠ 3ꯅꯤ ꯆꯨꯞꯅ ꯆꯠꯊꯒꯗꯕ 22ꯁꯨꯕ ꯅꯦꯁꯅꯦꯜ ꯆꯤꯜꯗ꯭ꯔꯦꯟ ꯁꯥꯏꯟꯁ ꯀꯪꯒ꯭ꯔꯦꯁ 2013 ꯍꯧꯗꯣꯛꯄꯒꯤ ꯊꯧꯔꯝꯗ ꯍꯥꯏꯈ꯭ꯔꯦ꯫ ꯁꯥꯏꯟꯁ ꯇꯤꯆꯔꯁ ꯐꯣꯔꯝ ꯃꯅꯤꯄꯨꯔꯅ ꯔꯥꯁꯇ꯭ꯔꯤꯌꯥ ꯕꯤꯒ꯭ꯌꯥꯟ ꯏꯚꯝ ꯄ꯭ꯔꯣꯗ꯭ꯌꯣꯒꯤꯀꯤ ꯁꯪꯁꯥꯔ ꯄꯔꯤꯁꯗ DST new ꯗꯤꯜꯂꯤꯒꯤ ꯃꯤꯠꯌꯦꯡ ꯃꯈꯥꯗ Department of Science and Technologyꯅ ꯁꯤꯟꯗꯨꯅ ꯄꯥꯡꯊꯣꯛꯂꯤꯕ ꯁꯥꯏꯟꯁ ꯀꯪꯒ꯭ꯔꯦꯁ ꯍꯧꯗꯣꯛꯄꯒꯤ ꯊꯧꯔꯝꯗ ꯁꯥꯏꯟꯁ ꯑꯦꯟ ꯇꯦꯛꯅꯣꯂꯣꯖꯤꯒꯤ ꯗꯤꯔꯦꯛꯇꯔ ꯎꯠꯇꯝ C ꯂꯥꯏꯁ꯭ꯔꯝ ꯑꯃꯗꯤ ꯁꯥꯏꯟꯁ ꯇꯤꯆꯔꯁ ꯐꯣꯔꯝꯒꯤ ꯄ꯭ꯔꯁꯤꯗꯦꯟꯠ ꯗꯣꯛꯇꯔ H ꯅꯟꯗꯤꯔꯥꯝ ꯁꯔꯃꯅ ꯊꯧꯔꯝ ꯃꯄꯨꯁꯤꯡ ꯑꯣꯏꯈꯤ꯫ ꯁꯥꯏꯟꯁ ꯀꯪꯒ꯭ꯔꯦꯁ ꯑꯗꯨꯗ ꯗꯤꯁꯇ꯭ꯔꯤꯛ ꯃꯥꯄꯜꯗꯒꯤ ꯈꯟꯒꯠꯂꯕ ꯃꯍꯩꯔꯣꯏ 63ꯅ ꯁꯔꯨꯛ ꯌꯥꯈꯤ꯫ ꯃꯁꯤꯗꯒꯤ ꯈꯟꯒꯠꯂꯕ ꯃꯍꯩꯔꯣꯏ 10ꯅ ꯗꯤꯁꯦꯝꯕꯔꯒꯤ ꯇꯥꯡ 27ꯇꯒꯤ 31 ꯐꯥꯎꯕ ꯚꯣꯄꯥꯜꯗ ꯄꯥꯡꯊꯣꯛꯀꯗꯕ ꯅꯦꯁꯅꯦꯜ ꯁꯥꯏꯟꯁ ꯀꯪꯒ꯭ꯔꯦꯁꯇ ꯁꯔꯨꯛ ꯌꯥꯒꯅꯤ꯫ ꯊꯧꯔꯝꯒ ꯃꯔꯤ ꯂꯩꯅꯅ ꯗꯣꯛꯇꯔ DK ꯄꯥꯟꯗꯦꯅ ꯐꯣꯡꯗꯣꯛꯂꯛꯈꯤꯕꯗ, ꯃꯍꯩ ꯇꯝꯂꯤꯕ ꯃꯍꯩꯔꯣꯏꯁꯤꯡꯅ ꯌꯥꯔꯤꯕ ꯃꯈꯩ ꯁꯥꯏꯟꯁꯀꯤ ꯋꯥꯈꯜꯂꯣꯟ ꯂꯩꯍꯟꯅꯕ ꯑꯃꯗꯤ ꯈꯪꯍꯧꯅꯕ ꯍꯣꯠꯅꯒꯗꯕꯅꯤ꯫ ꯃꯥꯂꯦꯝꯒꯤ ꯑꯣꯏꯅ ꯁꯥꯏꯟꯁꯀꯤ ꯂꯝꯗ ꯆꯥꯎꯈꯠꯅꯕ ꯑꯍꯦꯟꯕ ꯇꯥꯟꯅꯔꯕ ꯃꯇꯝ ꯑꯁꯤꯗ ꯌꯥꯎꯁꯤꯟꯕ ꯉꯝꯅꯕ ꯍꯣꯠꯅꯁꯤ ꯍꯥꯏꯈꯤ꯫ Where individual can do a better job when three or four persons come together, sometimes it's difficult to work. Everybody has his own ideas, own whims and fancies, but at this particular age group, 10 to 17 year, it is really an experiment. Can we do a better work combining our five heads, 10 hands together? 2004ꯒꯤ ꯑꯣꯛꯇꯣꯕꯔꯒꯤ ꯇꯥꯡ 20ꯗ ꯂꯥꯏꯕꯛ ꯊꯤꯕ ꯊꯧꯗꯣꯛ ꯑꯃꯗ ꯂꯩꯈꯤꯗ꯭ꯔꯕ ꯁꯒꯣꯜꯕꯟ ꯕꯤꯖꯣꯏ ꯒꯣꯕꯤꯟꯗꯗꯒꯤ RK ꯁꯅꯥꯖꯥꯎꯕꯒꯤ ꯂꯩꯈꯤꯗꯕ ꯆꯍꯤ 9 ꯁꯨꯔꯛꯄꯒ ꯃꯔꯤ ꯂꯩꯅꯅ ꯁꯉꯥꯏꯄ꯭ꯔꯧꯗ ꯂꯩꯕ ꯁꯍꯦꯅꯥ ꯚꯕꯟꯗ ꯂꯩꯔꯤꯕ ꯑꯉꯥꯡꯁꯤꯡꯗ ꯏꯃꯨꯡ ꯃꯅꯨꯡꯒꯤ ꯃꯥꯏꯀꯩꯗꯒꯤ ꯈꯨꯗꯣꯜꯄꯣꯠ ꯄꯤꯕꯒ ꯂꯣꯏꯅꯅ ꯆꯥꯛꯂꯦꯟ ꯑꯃ ꯆꯥꯃꯤꯟꯅꯈ꯭ꯔꯦ꯫ ꯂꯥꯛꯂꯤꯕ ꯅꯕꯦꯝꯕꯔꯒꯤ ꯇꯥꯡ 1ꯗꯒꯤ ꯂꯦꯕꯔ ꯗꯤꯄꯥꯔꯠꯃꯦꯟꯠꯀꯤ ꯑꯌꯥꯕ ꯃꯇꯨꯡ ꯏꯟꯅ ꯁꯝ ꯑꯀꯛꯃꯟ ꯂꯨꯄꯥ 30 ꯂꯧꯔꯒꯅꯤ ꯑꯃꯗꯤ ꯀꯣꯏ ꯑꯀꯛꯃꯟꯅ ꯂꯨꯄꯥ 20 ꯂꯧꯔꯒꯅꯤ ꯍꯥꯏꯅ ꯃꯅꯤꯄꯨꯔ ꯕꯥꯔꯕꯔ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯦꯁꯣꯁꯤꯌꯦꯁꯟꯅ ꯅꯧꯅ ꯂꯦꯞꯂꯤꯕ ꯁꯝ ꯑꯃꯗꯤ ꯀꯣꯏ ꯑꯀꯛꯃꯟ ꯑꯁꯤ ꯆꯠꯅꯕꯗ ꯌꯥꯍꯟꯕꯤꯌꯨ ꯍꯥꯏꯅ ꯑꯦꯁꯣꯁꯤꯌꯦꯁꯟꯅ ꯃꯤꯌꯥꯝꯗ ꯈꯪꯍꯜꯂꯛꯂꯤ꯫ ꯍꯧꯖꯤꯛ ꯄꯥꯎꯒꯤ ꯃꯔꯛꯇ ꯇꯦꯟꯕ ꯕ꯭ꯔꯦꯛ ꯑꯃꯃꯨꯛ ꯂꯧꯖꯔꯤ꯫ ꯕ꯭ꯔꯦꯛꯀꯤ ꯃꯇꯨꯡꯗ ꯑꯃꯨꯛꯀꯁꯨ ꯍꯟꯅ ꯇꯔꯥꯝꯅ ꯑꯣꯛꯆꯔꯤ꯫ ꯒ꯭ꯔꯤꯟ ꯔꯤꯚꯣꯂꯨꯁꯟ ꯁꯣꯁꯥꯏꯇꯤ, ꯈꯣꯡꯉꯥꯝꯄꯥꯠ ꯌꯨꯊ ꯀ꯭ꯂꯕ ꯑꯃꯗꯤ ꯈꯣꯡꯉꯥꯝꯄꯥꯠ ꯑꯋꯥꯡ ꯂꯩꯀꯥꯏ ꯗꯤꯕꯂꯞꯃꯦꯟꯠ ꯑꯣꯔꯒꯅꯥꯏꯖꯦꯁꯟꯅ ꯄꯨꯟꯅ ꯈꯨꯠꯁꯝꯅꯗꯨꯅ ꯈꯣꯡꯉꯥꯝꯄꯥꯠ ꯑꯋꯥꯡ ꯂꯩꯀꯥꯏꯗ ꯂꯩꯕ ꯏꯕꯨꯙꯧ ꯑꯋꯥꯡ ꯀꯧꯕ꯭ꯔꯨꯒꯤ ꯈꯨꯕꯝꯒꯤ ꯑꯀꯣꯏꯕꯗ MLA ꯕ꯭ꯔꯖꯕꯤꯙꯨ ꯑꯃꯗꯤ ꯒ꯭ꯔꯤꯟ ꯔꯤꯚꯣꯂꯨꯁꯟ ꯁꯣꯁꯥꯏꯇꯤꯒꯤ ꯁꯦꯀ꯭ꯔꯦꯇꯔꯤ ꯑꯣꯀ꯭ꯔꯝ ꯀꯦꯅꯦꯗꯤ ꯌꯥꯎꯅ ꯎ ꯆꯥꯔꯥ ꯀꯌꯥ ꯊꯥꯈ꯭ꯔꯦ꯫ ꯂꯣꯏꯁꯤꯜꯂꯛꯄꯗ ꯉꯁꯤꯒꯤ ꯃꯔꯨꯑꯣꯏꯕ ꯄꯥꯎ ꯑꯃꯨꯛ ꯍꯟꯅ ꯄꯤꯖꯔꯤ꯫ ꯇ꯭ꯔꯥꯐꯤꯛ ꯄꯨꯂꯤꯁꯅ ꯃꯤꯌꯥꯝꯒꯤ ꯈꯨꯗꯣꯡ ꯆꯥꯅꯕ ꯅꯧꯅ ꯒꯥꯔꯤ ꯊꯝꯐꯝ ꯁꯦꯝꯗꯣꯛꯂꯕꯁꯨ ꯕꯖꯥꯔ ꯃꯅꯨꯡꯗ ꯂꯝꯕꯤ ꯊꯤꯡꯗꯨꯅ ꯗꯨꯔꯒꯥ ꯄꯨꯖꯥ ꯍꯔꯥꯎꯕꯒꯤ ꯊꯕꯛꯇꯤ ꯆꯠꯊꯔꯤ꯫ ISTV news ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫